ꯃꯁꯛꯇꯨ ꯑꯗꯨꯝ ꯃꯥꯏ ꯂꯩꯔꯕꯅꯤꯅ ꯀꯩꯅꯣ ꯇꯧꯔꯗꯅ ꯉꯁꯤꯅ ꯀꯦꯁꯜ ꯂꯣꯏꯔꯀꯥꯟꯗ ꯑꯗꯦ, ꯑꯗꯨ ꯁꯠ ꯁꯠ ꯍꯥꯞꯄꯣ, ꯐꯣꯇꯣ ꯑꯗꯨ ꯑꯗꯨꯃꯥꯏꯅ ꯇꯧꯔ ꯑꯝꯇ ꯀꯥꯞꯍꯧꯒꯦꯌꯦ꯫ ꯏꯅꯝ ꯇꯧꯒꯦ꯫ ꯗꯗꯥ, ꯑꯩ ꯐꯃꯨꯡ ꯊꯝꯃꯣ꯫ ꯑꯩ ꯀꯣꯟꯅ ꯍꯥꯞꯄꯒꯦ, ꯊꯝꯃꯣ ꯌꯥꯔꯦ꯫ ꯗꯗꯥ, ꯑꯩ ꯐꯃꯨꯡ ꯊꯝꯃꯣ, ꯗꯗꯥ, ꯑꯩ ꯐꯃꯨꯡꯗ꯫ ꯊꯝꯃꯣ ꯌꯥꯔꯔꯣꯏ꯫ ꯇꯥꯏꯃꯤꯡ ꯌꯥꯗ꯭ꯔꯦꯕ꯫ ꯀꯔꯤ? ꯋꯥꯔꯛꯄ꯭ꯔꯥ? ꯀꯩꯅꯣ ꯂꯩꯇ꯭ꯔꯕꯣ? ꯅꯍꯥꯟꯒꯤ ꯅꯤꯡꯕꯣ ꯁꯥꯏꯀꯜꯗꯣ? ꯗꯣꯗꯣ ꯌꯥꯔꯦ꯫ ꯗꯣꯗꯣ ꯌꯥꯔꯦ꯫ ꯗꯣꯗꯣ ꯌꯥꯔꯦ, ꯇꯥꯏꯃꯤꯡ ꯌꯥꯗ꯭ꯔꯦ ꯍꯥꯏꯕꯅꯦ꯫ ꯗꯤꯄꯥ, ꯅꯍꯥꯟꯒꯤ ꯀꯩꯅꯣꯗꯣ ꯂꯩꯇ꯭ꯔꯕꯣ? ꯒ꯭ꯂꯨꯀꯣꯁ ꯂꯩꯕꯅꯦ ꯉꯁꯥꯏ꯫ ꯍꯩꯃꯥ, ꯐꯣꯟꯗ ꯀꯅꯥꯅꯣ ꯂꯥꯏꯚ ꯊꯥꯔꯤ ꯃꯥꯜꯂꯦ꯫ ꯂꯥꯏꯚ ꯊꯥꯔꯝꯕꯗꯣ ꯐꯣꯇꯣ ꯀꯥꯞꯄꯤꯁꯦ꯫ ꯑꯁꯤ ꯐꯣꯟꯗ ꯀꯅꯥꯅꯣ ꯂꯥꯏꯚ ꯊꯥꯔꯤꯌꯦ꯫ ꯑꯩꯒꯤꯅꯦ, ꯑꯩꯒꯤ꯫ ꯅꯪꯒꯤꯔꯣ? ꯅꯪ ꯍꯧꯖꯤꯛꯇ ꯂꯥꯛꯑ ꯊꯥꯕꯅꯤꯀꯣ, ꯉꯁꯥꯏ ꯊꯥꯗꯦꯀꯣ? ꯊꯥꯗꯦ ꯉꯁꯥꯏꯈꯩ꯫ ꯑꯗꯩ ꯃꯤ ꯐꯅꯦꯛ ꯁꯦꯠꯂꯤꯉꯩ ꯊꯥꯔꯝꯃꯗꯤ ꯕꯦꯔꯥ꯫ ꯁꯝꯐꯥꯕꯤ, ꯁꯝꯐꯥꯕꯤ ꯑꯝꯇ ꯄꯤꯔꯛꯑꯣ꯫ ꯁꯝꯐꯥꯕꯤ ꯌꯥꯎꯔꯝꯗꯕ꯭ꯔꯥ? ꯇꯣ, ꯑꯁꯤꯗ ꯕꯦꯒꯇ ꯌꯥꯎꯍꯧꯕꯅꯦ꯫ ORS ꯂꯩꯔꯁꯨ ORS ꯌꯥꯅꯤꯌꯦ꯫ ꯁꯤꯅ ꯍꯣꯔꯦꯟ ꯅꯪ ꯅꯈꯨꯠ ꯀꯔꯤꯅꯣ ꯁꯦ ꯅꯦꯠꯂꯅꯤꯌꯦ ꯁꯣꯝ ꯊꯝꯕꯤꯌꯨ꯫ ꯁꯣꯝꯗ ꯊꯝꯃꯣ ꯑꯗꯨ꯫ ꯁꯦ, ꯁꯦ, ꯁꯣꯐꯥꯁꯦ ꯁꯨꯝ ꯇꯥꯔꯒꯦ꯫ ꯊꯝꯃꯅꯤꯀꯣ ꯁꯤꯗ꯫ ꯊꯥꯎꯀꯣ꯫ ꯀꯣ꯫ ꯌꯥꯕ꯭ꯔꯥ? ꯑꯗꯨ ꯌꯥꯔꯕ ꯌꯦꯡꯉꯣ꯫ ꯌꯥꯏꯀꯣ? ꯑꯗꯨꯗꯤ ꯁꯤꯗ ꯐꯥꯔꯣ, ꯁꯤꯗ꯫ ꯑꯗꯨꯝ ꯐꯥꯔꯣ, ꯑꯗꯨꯝ ꯐꯥꯔꯣ꯫ ꯄꯨꯛ ꯃꯣꯏ ꯆꯠꯅꯕꯤ ꯃꯥꯜꯂꯦ, ꯄꯨꯛ ꯌꯥꯎꯋꯦꯗꯣ꯫ ꯈꯔꯁꯨ ꯊꯤꯟꯖꯅꯨꯗ꯫ ꯑꯗꯨꯅꯦ꯫ ꯆꯦ ꯀꯩꯔꯥ ꯄꯨꯔꯛꯇꯣꯏꯔꯥ? ꯃꯥ, ꯃꯤ ꯈꯨꯌꯥꯝ ꯑꯃ꯫ ꯋꯥꯎꯒ ꯍꯥꯏꯌꯦ꯫ ꯈꯔ ꯅꯛꯁꯟꯕꯤꯒꯦꯁꯦ꯫ ꯑꯗꯨꯅꯦ꯫ ꯅꯛꯁꯤꯜꯂꯣ, ꯅꯛꯁꯤꯜꯂꯣ꯫ ꯅꯛꯁꯤꯜꯂꯣ, ꯃꯁꯛꯇꯣ ꯐꯖꯅ ꯎꯅꯕ꯫ ꯁꯥꯅꯤꯡꯉꯦ, ꯑꯁꯦꯡꯀꯤ꯫ ꯑꯩ ꯖꯒꯣꯏ ꯁꯥꯅꯤꯡꯉꯦ꯫ ꯑꯩ ꯆꯝꯄꯜꯁꯦ ꯑꯝꯇ ꯂꯧꯊꯣꯛꯈꯤꯒꯦ꯫ ꯍꯥꯞꯄꯤꯔꯛꯑꯒꯦꯁꯦ, ꯁꯦꯜꯐꯤꯔꯣ? ꯕꯦꯒ꯫ ꯌꯥꯔꯕꯣ? ꯍꯣꯔꯦꯟ ꯂꯣꯏꯔꯒꯅꯦ ꯐꯖꯅ ꯅꯝꯃꯁꯤ ꯇꯨ꯫ ꯑꯗꯨ ꯂꯣꯏꯔ ꯅꯝꯃꯁꯤꯁꯦ, ꯑꯩ ꯆꯠꯂꯒꯦ꯫ ꯅꯠꯇꯦ, ꯑꯩ ꯍꯤꯟꯖꯥꯡ ꯑꯝꯇ ꯌꯦꯡꯒꯦ꯫ ꯇꯥꯏꯃꯤꯡꯁꯦ ꯌꯥꯁꯜꯂꯛꯇ꯭ꯔꯦꯕ꯫ ꯑꯁꯤ ꯇꯥꯏꯃꯤꯡꯁꯤꯗ ꯄꯤꯊꯛꯑꯣ꯫ ꯅꯣꯏꯅ ꯋꯥꯁꯜꯂꯛꯏꯅꯦ꯫ ꯃꯤ ꯁꯣꯝꯗ ꯀꯧꯊꯣꯔꯛꯄꯅ ꯍꯥꯜꯂꯅꯤ꯫ ꯑꯗꯨꯅꯦ꯫ ꯅꯪ ꯏꯁꯇ꯭ꯔꯣꯗꯣ ꯑꯣꯏ ꯆꯤꯡꯉꯣ꯫ ꯂꯝ ꯀꯩꯅꯣꯗꯣ, ꯂꯥꯏꯅꯥ ꯂꯩꯕꯁꯦ꯫ ꯏꯁꯇ꯭ꯔꯣꯗꯣ ꯑꯣꯏ ꯆꯤꯡꯉꯣ, ꯏꯁꯇ꯭ꯔꯣ꯫ ꯀꯣꯚꯤꯗ ꯃꯇꯝꯗ꯫ ꯀꯨꯏꯔꯕꯣ? ꯀꯨꯏꯔꯦ ꯎꯗꯕ꯫ ꯀꯃꯥꯏꯅ ꯇꯧꯔꯤꯒꯦ? ꯅꯆꯤꯟꯗꯣ ꯄꯥꯛꯑꯅꯤ꯫ ꯀꯅꯥ ꯂꯥꯎꯅꯒꯦ? ꯌꯥꯝꯃꯟꯗꯕ꯭ꯔꯣ? ꯌꯥꯅꯤ꯫ ꯁꯤ ꯊꯥꯗꯣꯛꯑꯁꯨ ꯌꯥꯏꯀꯣ? ꯌꯥꯔꯦ꯫ ꯑꯩ ꯉꯁꯥꯏ ꯐꯤ ꯌꯥꯎꯗ ꯌꯥꯔꯗꯤ ꯃꯥꯜꯂꯝꯗꯦꯕ ꯀꯌꯥ꯫ ꯁꯤ ꯌꯥꯎꯔꯀꯥꯟꯗ ꯃꯥꯜꯂꯛꯇꯕ꯭ꯔꯥ? ꯑꯩ ꯍꯣꯔꯦꯟ ꯍꯣꯔꯦꯟ ꯑꯩ ꯁꯤ ꯕꯦꯒ ꯀꯩꯀꯥꯗꯣ ꯊꯤꯟꯅꯔꯝꯒꯦ꯫ ꯃꯥꯜꯂꯝꯅꯤꯌꯦ꯫ ꯅꯠꯇꯦ, ꯍꯣꯔꯦꯟ ꯀꯩꯅꯣ ꯇꯧꯕꯗꯣ ꯊꯤꯟꯕꯗꯤ ꯌꯥꯎꯔꯔꯣꯏꯒꯦ꯫ ꯊꯥꯁꯦꯕꯀꯣ꯫ ꯍꯥ? ꯉꯥꯛ ꯆꯠꯁꯦ ꯍꯥꯏꯔꯣ? ꯄꯥꯎ ꯐꯥꯎꯅꯔ ꯂꯣꯏꯔꯦ꯫ ꯏꯆꯟ ꯃꯌꯥꯝ ꯐꯣꯟꯗ ꯈꯪꯅꯕꯤꯒꯦꯅ ꯑꯩꯌꯣ ꯍꯥꯏꯒꯦꯅ ꯇꯧꯅꯤꯀꯣ꯫ ꯌꯥꯔꯦ, ꯌꯥꯔꯦ꯫ ꯑꯩ ꯀꯨꯟꯖꯥꯒꯁꯦ ꯀꯥꯎꯕ ꯉꯁꯤꯗꯤ꯫ ꯑꯗꯨ ꯁꯨꯃꯥꯏꯅꯅꯦ, ꯁꯨꯃꯥꯏꯅ ꯊꯦꯛꯀꯠꯂꯛꯄꯗ ꯌꯥꯝ ꯊꯤꯔꯦꯕ꯫ ꯑꯩꯅ ꯏꯁꯇꯤ ꯇꯛꯊꯣꯛꯎꯕꯒꯤ꯫ ꯉꯁꯤꯗꯤ ꯃꯃꯥꯗꯤ ꯀꯦꯕꯗꯤ ꯊꯣꯛ ꯆꯥꯟꯅꯈ꯭ꯔꯦ, ꯍꯩꯔꯦ꯫ ꯃꯃꯥꯗꯤ ꯐꯖꯅ ꯇꯧꯔꯦ꯫ ꯀꯩ ꯍꯥꯏꯅꯣ? ꯁꯤꯔꯣ? ꯈꯣꯡꯎꯞ ꯇꯣꯡꯀꯥꯟꯗ ꯁꯨꯃꯥꯏꯅ ꯂꯩꯌꯦ꯫ ꯈꯣꯡꯎꯞ ꯇꯣꯡꯀꯥꯟꯗ ꯁꯨꯃꯥꯏꯅ ꯂꯩꯌꯦꯕ꯫ ꯃꯣꯖꯥꯁꯨ ꯂꯩ, ꯑꯗꯨ ꯎꯞꯇ꯭ꯔꯦ ꯑꯩꯅ꯫ ꯍꯥꯏꯗꯤ ꯁꯤꯗꯗꯤ ꯀꯩꯁꯨ ꯏꯪꯗꯦꯕ꯫ ꯍꯣꯔꯦꯟ ꯆꯠꯄꯗ ꯎꯞꯈꯤꯁꯤ꯫ ꯍꯣꯏ, ꯍꯣꯏ꯫ ꯁꯥꯡꯅ ꯆꯠꯇꯣꯏꯅꯤꯅꯕꯀꯣ꯫ ꯅꯥꯎꯕꯤ, ꯅꯪ ꯀꯩꯗꯧꯔꯦ ꯍꯥꯏꯅꯣ? ꯀꯥꯏꯗ ꯇꯣꯡꯗꯣꯏꯅꯣ? ꯃꯣꯖꯥꯁꯦ ꯍꯥꯞꯆꯤꯟꯕꯤꯔꯛꯀꯦꯔꯣ? ꯍꯣꯏ, ꯌꯥꯏꯌꯦ, ꯌꯥꯏꯌꯦ꯫ ꯑꯗꯣ ꯁꯤ ꯃꯊꯛꯇ ꯂꯩꯕꯅꯦ ꯃꯣꯖꯥ ꯑꯃꯨꯛ꯫ ꯀꯥꯏꯗ? ꯑꯗꯨ ꯄꯨꯡꯊꯛꯇ꯫ ꯍꯜꯂꯛꯀꯦꯀꯣ꯫ ꯅꯪ ꯆꯠꯊꯔꯣ꯫ ꯑꯩ ꯉꯁꯥꯏ ꯄꯨꯒꯗꯕ ꯄꯣꯠꯇꯣ ꯄꯥꯏꯔꯛꯀꯦ꯫ ꯑꯗ ꯁꯤꯗ ꯀꯩ ꯍꯥꯞꯄ? ꯁꯤꯗ ꯍꯥꯞꯈ꯭ꯔꯕ ꯏꯕꯦꯝꯃ? ꯑꯣ, ꯁꯤꯗ꯫ ꯉꯁꯥꯏꯗꯣ ꯃꯄꯥꯟꯗꯣ ꯆꯞ ꯃꯥꯟꯅꯩ꯫ ꯗꯥꯅꯤꯌꯦꯜ, ꯑꯁꯣꯝꯗ ꯂꯥꯛꯏꯔꯣ? ꯏꯁ, ꯃꯄꯨꯔꯣꯏꯕꯒꯤ ꯃꯃꯤꯡ ꯑꯥꯔꯤꯌꯥ ꯁꯥꯄꯝ ꯍꯥꯏꯌꯦ꯫ ꯑꯁꯣꯝꯗꯩ ꯅꯨꯄꯥ ꯑꯃ ꯂꯥꯛꯏꯔꯕ? ꯅꯠꯇꯦ꯫ ꯑꯣ, ꯁꯤꯗꯒꯤ ꯂꯥꯛꯄ꯫ ꯋꯥꯏꯠ ꯏꯒꯜ ꯂꯦꯟꯁ ꯍꯥꯞꯁꯤꯔꯣ? ꯍꯣꯏ, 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 ꯍꯣꯏ꯫ ꯑꯗꯨꯅ ꯆꯠꯂꯦ꯫ ꯂꯨꯍꯣꯡꯕ ꯈꯨꯗꯤꯡ ꯁꯤ ꯌꯥꯝ ꯄꯛꯅꯔꯅꯤ ꯅꯣꯏ꯫ ꯍꯥ? ꯂꯨꯍꯣꯡꯕ ꯈꯨꯗꯤꯡ ꯌꯥꯝ ꯄꯛꯅꯔꯅꯤ꯫ ꯃꯥꯕꯣꯛ, ꯃꯥꯕꯣꯛ, ꯈꯤꯇꯪ ꯆꯠꯈꯠꯂꯣ꯫ ꯆꯠꯈꯠꯂꯣ꯫ ꯃꯣꯔꯥꯅꯦ, ꯑꯗꯨ ꯁꯤꯒꯤ ꯄ꯭ꯂꯥꯁꯇꯤꯛ ꯇꯨꯜꯁꯦ, ꯑꯕꯦ꯫ ꯅꯣꯏ ꯐꯣꯇꯣ ꯅꯝꯕꯤꯁꯦ ꯑꯩ ꯌꯥꯝ ꯁꯥꯎꯅꯤꯡꯉꯦ꯫ ꯑꯗꯣ ꯃꯁꯤ ꯂꯣꯏꯁꯤꯟꯒꯦ ꯍꯥꯏꯕ ꯅꯣꯏꯒꯤ ꯇꯜꯂꯤꯕꯣ꯫ ꯏꯟꯖꯥꯡ ꯀꯩꯅꯣ, ꯍꯧꯖꯤꯛꯀꯤ ꯇꯨꯜꯁꯦ ꯑꯁꯨꯝꯕ ꯆꯞ ꯃꯥꯟꯅꯕ ꯑꯅꯤ ꯂꯧꯅꯦ꯫ ꯃꯔꯤ꯫ ꯑꯅꯤ, ꯑꯅꯤ꯫ ꯑꯁꯤꯒ ꯃꯥꯟꯅꯕ? ꯆꯞ ꯃꯥꯟꯅꯕ ꯍꯥꯏꯇꯥꯔꯦ꯫ ꯁꯤꯗ ꯐꯝꯃꯤꯁꯤ ꯆꯞ ꯃꯥꯟꯅꯕ ꯂꯩꯇ꯭ꯔꯣ? ꯑꯣ, ꯃꯥꯟꯅꯩ, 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 ꯌꯥꯅꯤ, ꯌꯥꯅꯤ꯫ ꯑꯅꯤꯗꯤ ꯃꯥꯟꯅꯩ꯫ ꯂꯥ, ꯂꯥ, ꯂꯥ꯫ ꯑꯣ, ꯁꯤ ꯆꯥꯎꯔꯦ, ꯐꯖꯩꯌꯦ꯫ ꯃꯥ, ꯖꯦꯅꯥ! ꯍꯣꯏ, ꯍꯥꯏꯔꯛꯑꯒꯦ, ꯍꯥꯏꯔꯛꯑꯒꯦ꯫ ꯀꯥꯃꯤꯟꯅꯔꯣꯏ ꯅꯣꯏ꯫ ꯑꯗꯣ ꯅꯣꯏ ꯁꯤꯗ ꯐꯣꯇꯣ ꯅꯨꯡꯇꯣ ꯀꯩꯝꯇ ꯅꯝꯃꯛꯑꯅꯨꯀꯣ꯫ ꯅꯝꯃ ꯂꯥꯛꯑꯣ, ꯁꯤ ꯂꯣꯏꯁꯟꯒꯦꯕ꯫ ꯑꯗꯣ ꯁꯨꯃꯥꯏꯅ ꯂꯣꯏꯁꯜꯂꯒ ꯌꯥꯗꯕ꯭ꯔꯥ ꯍꯥꯏꯁꯦ? ꯏꯁꯧ ꯌꯥꯝ ꯂꯥꯡꯉꯦ ꯃꯁꯛꯇꯨꯒ꯫ ꯁꯨꯃꯥꯏꯅ ꯄꯨꯔꯗꯤ ꯌꯥꯏꯅ꯫ ꯌꯥꯔꯦ꯫ ꯑꯗꯨ ꯌꯥꯔꯦ꯫ ꯑꯗꯨ ꯐꯔꯦ꯫ ꯚꯤꯗꯤꯑꯣ꯫ ꯚꯤꯗꯤꯑꯣꯅꯤ꯫ ꯅꯪ ꯍꯥꯟꯅ ꯆꯠꯂꯝꯃꯣ꯫ ꯑꯗꯨꯒ ꯑꯩꯁꯨ ꯄꯥꯎ ꯐꯥꯎꯔꯛꯑꯒꯦ꯫ ꯃꯔꯤ, ꯀꯔꯤ ꯃꯔꯤꯅꯣ? ꯃꯔꯤ ꯀꯩꯗꯧꯔ ꯄꯥꯎ? ꯕꯦꯕꯤ, ꯃꯄꯥꯟ ꯍꯣꯡꯁꯤ ꯂꯥꯛꯑꯣ꯫ ꯀꯥꯏ ꯐꯝꯃꯣ? ꯑꯩ ꯈꯪꯗꯦ꯫ ꯁꯤꯗ꯫ ꯑꯩ ꯐꯣꯟ ꯌꯧꯗꯦ꯫ ꯇꯥꯔꯕ? ꯐꯣꯟ ꯇꯧ ꯌꯥꯗ꯭ꯔꯕꯕ? ꯃꯦꯜꯗꯨꯗꯪ ꯈꯪꯒꯅꯤ, ꯑꯩꯒꯤꯗꯩ ꯊꯥꯛꯑꯣ, ꯊꯥꯛꯑꯣꯕ꯫ ꯁꯤꯟꯗꯤ ꯅꯉꯣꯟꯗꯅꯦꯕ ꯌꯧꯔꯤꯗꯣ꯫ ꯑꯩ ꯐꯣꯟ ꯀꯣꯜ ꯍꯥꯏꯕꯅꯦ꯫ ꯐꯣꯟ ꯅꯠꯇ꯭ꯔꯒ ꯅꯉꯣꯟꯗ ꯊꯥꯔꯤꯁꯦ꯫ ꯅꯪ ꯐꯣꯟ ꯄꯥꯏ꯫ ꯌꯥꯎꯕ ꯌꯥꯕ꯭ꯔꯥ ꯌꯦꯡꯉꯣ꯫ ꯌꯥꯏꯀꯣ? ꯌꯥꯔꯒꯦ ꯁꯤꯗ꯫ ꯁꯤ ꯇꯥꯏꯞ ꯌꯥꯎꯗꯕ꯭ꯔꯣ? ꯁꯤ ꯇꯥꯏꯞ ꯄꯨꯔꯛꯄꯅꯦ꯫ ꯀꯩꯅꯣ, ꯑꯩ ꯉꯁꯥꯏ ꯀꯥꯇꯤꯗꯣ ꯀꯅꯥ ꯄꯥꯏꯗ? ꯑꯁꯪꯕ ꯑꯃ ꯇꯥ ꯂꯩꯔꯦ꯫ ꯑꯗꯣ ꯀꯥꯇꯤ ꯅꯠꯇꯤꯌꯦ꯫ ꯑꯩ ꯀꯥꯇꯤꯗꯣ ꯅꯪ ꯄꯥꯏꯕ ꯑꯃ꯫ ꯑꯗꯨ ꯑꯃ ꯈꯔ ꯑꯃꯗꯤ ꯂꯩꯒꯅꯤ꯫ ꯑꯁꯪꯕꯁꯤ ꯆꯐꯨ ꯀꯩꯗꯧꯔꯦ ꯍꯥꯏꯒꯦ? ꯑꯁꯪꯕ ꯑꯩ ꯀꯥꯇꯤ꯫ ꯅꯪꯒꯤ ꯄꯨꯔꯛꯄ꯭ꯔꯣ? ꯑꯩ ꯄꯨꯔꯛꯏ꯫ ꯍꯧꯖꯤꯛꯀꯤꯗꯤ ꯑꯁꯪꯕꯁꯤꯗ ꯆꯪꯉꯣ ꯍꯥꯏꯕ꯫ ꯃꯆꯥꯁꯨ ꯈꯤꯇꯪ ꯂꯩꯁꯤꯔꯣ? ꯃꯆꯥ ꯃꯥꯟꯕ ꯑꯃ ꯂꯩꯁꯤꯔꯣ? ꯍꯣ, ꯑꯣ, ꯇꯨ꯫ ꯊꯥꯗꯔꯤꯕ꯫ ꯄꯥꯏꯗꯣꯏꯅꯦꯕ ꯁꯦ꯫ ꯑꯗꯣ ꯅꯪ ꯀꯥꯇꯤꯗꯤ ꯀꯅꯥ ꯈꯪꯗꯦ? ꯑꯃꯗꯤ ꯄꯥꯏꯒꯅꯤ, ꯀꯅꯥꯅꯣ ꯈꯪꯗꯦ꯫ ꯁꯤ ꯌꯥꯎꯔꯣꯏꯗ꯭ꯔꯕ? ꯌꯥꯎꯔꯝꯕ꯭ꯔꯥ ꯌꯥꯎꯔꯝꯗꯕ꯭ꯔꯥ ꯌꯦꯡꯉꯣ꯫ ꯑꯗꯨꯒ ꯑꯩꯉꯣꯟꯗ ꯄꯥꯏꯍꯜꯂꯣ꯫ ꯑꯗꯨꯅ ꯐꯩꯌꯦ꯫ ꯆꯥꯔꯖ ꯆꯠꯄꯗꯤ ꯌꯥꯎꯔꯣꯏ ꯍꯥꯏꯕꯅꯦ꯫ ꯊꯥꯗꯈꯤꯅꯨꯀꯣ꯫ ꯊꯥꯗꯈꯤꯅꯨꯀꯣ, ꯊꯥꯗꯈꯤꯅꯨꯀꯣ꯫ ꯑꯩꯉꯣꯟꯗ ꯄꯥꯏꯌꯣ ꯍꯥꯏꯔꯗꯤ ꯐꯠꯇ꯭ꯔꯣ ꯅꯪꯅ ꯍꯥꯏꯗꯣ? ꯀꯣꯂꯦꯖ ꯆꯠꯄꯩꯗꯣ ꯋꯥꯈꯜ ꯂꯩꯇꯦ꯫ ꯆꯠꯂꯛꯄ, ꯑꯗꯒꯤ ꯀꯟꯅ ꯐꯥꯖꯤꯟꯈꯤꯕ ꯏꯁꯥꯗ꯫ ꯑꯅꯤꯗꯪ ꯐꯥꯕꯗꯤ ꯍꯣꯔꯦꯟ ꯈꯔ ꯈꯔ ꯍꯥꯏꯗꯦꯗꯅ꯫ ꯑꯗꯨ ꯐꯥꯖꯤꯜꯂꯤꯅꯦ ꯑꯩ꯫ ꯄꯨꯔꯥ ꯐꯤ ꯊꯥꯗꯣꯛꯄꯁꯨ ꯐꯖꯗꯦꯕ꯫ ꯃꯤ ꯌꯥꯝꯕ꯭ꯔꯣ ꯂꯨꯍꯣꯡꯕ ꯌꯥꯝꯗꯕ꯭ꯔꯣ? ꯃꯤ ꯑꯗꯨꯝ ꯂꯥꯞ ꯃꯤ ꯌꯥꯝꯃꯦ꯫ ꯌꯥꯝꯗꯦꯗ꯫ ꯃꯤ ꯈꯔ ꯀꯩꯁꯨ ꯌꯥꯝ ꯂꯥꯞꯄꯦ꯫ ꯃꯤ ꯌꯥꯝꯗꯤꯌꯦ꯫ ꯃꯄꯥꯟ ꯏꯅꯧ ꯑꯣꯏ꯫ ꯃꯄꯥꯟ ꯂꯩꯍꯧꯕ꯭ꯔꯣ? ꯑꯗꯨꯗꯤ ꯀꯌꯥ ꯆꯪꯉꯤ? ꯍꯥ? ꯀꯌꯥꯝ ꯌꯧꯁꯜꯂꯒꯦ? ꯂꯣꯏꯗꯣꯔꯦ꯫ ꯂꯣꯏꯗꯣꯔꯦ? ꯃꯤ ꯂꯝ ꯂꯥꯞꯄꯤꯀꯣ ꯅꯪ? ꯍꯣꯏ, ꯍꯥꯏꯔꯛꯀꯦ꯫ ꯅꯪ ꯈꯔ ꯂꯥꯞꯄꯤ꯫ ꯅꯣꯏ ꯏꯁꯩ ꯂꯣꯏꯁꯟ ꯌꯥꯔꯕꯅꯤ꯫ ꯂꯣꯏꯁꯜꯂꯣ ꯏꯁꯩꯁꯦ꯫ ꯍꯣꯔꯦꯟ ꯄꯨꯡ 10ꯗ ꯌꯧꯔꯁꯨ ꯌꯧꯔ ꯂꯣꯏꯔꯦ꯫ ꯂꯣꯏꯔꯦ, ꯂꯣꯏꯔꯦ꯫ ꯏꯁꯩꯁꯦ ꯇꯞꯅ ꯇꯧꯁꯤꯗ꯫ ꯅꯪ ꯇꯔꯥ ꯅꯠꯇꯦ, ꯅꯣꯏ ꯍꯜꯂꯛꯄꯗ ꯋꯥꯗꯣꯏꯅꯦ꯫ ꯑꯩꯗꯤ ꯑꯍꯤꯡ ꯂꯦꯛꯑꯒ ꯑꯗꯨꯝ ꯍꯜꯂꯛꯑꯅꯤ꯫ ꯐꯩ, ꯐꯩ꯫ ꯅꯪꯕꯨꯗꯤ ꯑꯁ, ꯐꯩꯅꯦ, ꯌꯥꯝ ꯅꯪꯕꯨꯗꯤ ꯂꯥꯞꯄꯩ ꯇꯥꯏꯞꯇ꯫ ꯌꯥꯝ ꯂꯥꯞꯄꯩ ꯇꯥꯏꯞꯇ꯫ ꯁꯥꯎꯅꯤꯡꯉꯤꯀꯣ, ꯌꯥꯝ ꯂꯥꯞꯄ ꯍꯥꯏꯔꯛꯄꯗ꯫ ꯃꯥꯅꯦ꯫ ꯍꯥꯏꯔꯛꯄ꯫ ꯑꯗꯨꯅꯤ ꯏꯆꯦꯁꯨ ꯃꯣꯏꯔꯥꯡꯗꯩ ꯃꯣꯏꯔꯥꯡꯗ ꯑꯃꯨꯛ ꯍꯥꯏꯊꯔꯤꯅꯦ ꯑꯩꯈꯣꯏꯁꯨ꯫ ꯃꯤꯅ ꯂꯥꯞꯄꯦ ꯂꯥꯞꯄꯦ ꯍꯥꯏꯕꯗ ꯁꯥꯎꯅꯤꯡꯉꯦ꯫ ꯀꯩꯁꯨ ꯀꯥꯏꯗꯦ, ꯈꯟꯕꯤꯗꯦ꯫ ꯀꯩꯁꯨ ꯒꯥꯔꯤꯗ ꯅꯠꯇꯦ, ꯆꯠꯈꯤꯕ ꯑꯩꯈꯣꯏꯅ ꯁꯨꯝꯅꯦ ꯈꯪꯕ, ꯊꯦꯡꯅ ꯀꯩꯅ ꯁꯨꯝ ꯊꯕꯛꯇꯣ ꯆꯠꯈꯤꯕꯅꯤꯅꯅꯦ, ꯀꯩꯝ ꯈꯟꯕꯤꯗꯦꯕ꯫ ꯍꯣꯏ꯫ ꯑꯩ ꯇꯥꯗ꯭ꯔꯣꯅꯦ? ꯆꯠꯄꯗꯗꯤ ꯈꯔ ꯀꯨꯏꯒꯅꯤ꯫ ꯅꯪ ꯄꯥꯏꯔꯣ꯫ ꯍꯥ? ꯂꯨꯍꯣꯡꯕꯒꯨꯝꯕ ꯆꯠꯄꯗꯗꯤ ꯈꯤꯇꯪ ꯀꯨꯏꯒꯅꯤ꯫ ꯀꯨꯏꯔꯣꯏꯗ꯫ ꯐꯣꯀꯁ ꯇꯧꯔꯛꯀꯅꯨ꯫ ꯄꯥꯏ ꯄꯥꯏ ꯊꯧꯔꯗꯕꯅꯤ ꯕꯖꯥꯔ ꯍꯦꯜꯂꯒꯕꯨꯗꯤ ꯑꯗꯨꯕꯨꯗꯤ꯫ ꯍꯣꯏ, ꯂꯝꯕꯤ ꯑꯃ ꯑꯣꯏꯕ꯫ ꯇꯅꯦ꯫ ꯑꯗꯣ ꯃꯤꯅꯠ ꯊꯝꯃꯣꯀꯣ꯫ ꯆꯤꯟꯗ꯭ꯔꯦ꯫ ꯅꯪꯅ ꯀꯩꯅꯣ, ꯂꯝꯕꯤ ꯂꯣꯏꯅꯃꯛ ꯂꯝꯍꯥꯡ, ꯏꯍꯥꯡ ꯍꯥꯡ ꯍꯥꯡꯗꯣꯏꯅꯤ꯫ ꯑꯗꯨ ꯍꯥꯞꯄꯣ꯫ ꯑꯩꯈꯣꯏꯅ ꯍꯦꯛ ꯌꯧꯕꯒ ꯊꯣꯛꯂꯛꯄꯒꯤ ꯔꯦꯗꯤꯗ ꯂꯩꯔꯝꯃꯣꯅ ꯍꯥꯏꯔꯦ꯫ ꯑꯩ ꯑꯗ ꯍꯥꯏꯔꯛꯑꯦꯅ ꯍꯥꯏꯗꯣ꯫ ꯂꯧ ꯆꯠꯈ꯭ꯔꯕꯅꯦ, ꯑꯩ ꯆꯦꯟꯖꯤ ꯑꯝꯇ ꯐꯣꯟ ꯇꯧꯒꯦ꯫ ꯁꯣꯅꯤꯌꯥꯒꯤ ꯏꯃꯥ ꯄꯤꯗ ꯀꯌꯥ ꯄꯤꯈ꯭ꯔꯒꯦ? 2,000, ꯑꯩꯒꯤ 200 ꯈꯛꯇꯅꯦ꯫ ꯃꯣꯏꯁꯤ ꯊꯦꯡꯅ ꯊꯦꯡꯅ꯫ ꯅꯅꯥꯎꯕꯤ, ꯅꯪ ꯇꯦꯟꯊꯥꯗ ꯂꯦꯛꯇꯣꯏꯔꯥ ꯂꯦꯛꯇꯣꯏꯔꯣ? ꯂꯦꯛꯑꯣꯏꯍꯦ, ꯇꯧꯁꯟꯅꯕꯅꯤ ꯀꯔꯤꯅꯣꯅꯦꯍꯦ? ꯏꯁ, ꯋꯥꯍꯩꯒꯤ ꯋꯥꯅꯤ, ꯏꯁ꯫ ꯅꯪ ꯐꯦꯁꯕꯨꯛꯇꯔꯣ ꯀꯩꯅꯣ ꯊꯥꯏꯁꯦ? ꯍꯣꯏ꯫ ꯑꯁ, ꯂꯣꯏꯔꯝꯃꯅꯤ ꯏꯕꯦꯝꯃ, ꯑꯝꯇ ꯌꯦꯡꯉꯣ꯫ ꯅꯥꯎꯕꯤ, ꯅꯪ ꯅꯥꯎꯕꯤ ꯀꯔꯤ ꯂꯩ? ꯅꯥꯎꯕꯤ ꯁꯂꯥꯝ ꯈꯨꯔꯥꯏ꯫ ꯁꯂꯥꯝ ꯍꯥꯏꯌꯦꯕ? ꯑꯪ, ꯁꯂꯥꯝ꯫ ꯈꯨꯔꯥꯏ꯫ ꯊꯣꯛꯂꯛꯑꯕ? ꯅꯪ ꯑꯩꯒ ꯐ꯭ꯔꯦꯟ ꯑꯣꯏꯔꯝꯗꯦ꯫ ꯑꯦꯗ ꯇꯧꯔꯒꯦ꯫ ꯑꯦꯗ ꯇꯧꯔꯣ꯫ ꯑꯩ ꯍꯣꯔꯦꯟ ꯍꯥꯞꯄꯛꯑꯒꯦ꯫ ꯌꯥꯝ ꯐꯖꯩꯌꯦ꯫ ꯌꯥꯝ ꯐꯖꯩꯌꯦ ꯇꯨ꯫ ꯇꯨꯔꯤꯡ ꯇꯨꯔꯤꯡ ꯌꯦꯛꯇꯦ꯫ ꯕꯣꯔꯁꯦ ꯉꯁꯤꯗꯤ ꯈꯔ ꯉꯧꯔꯦꯕ꯫ ꯕꯣꯔ ꯃꯁꯛ ꯈꯪꯗ꯭ꯔꯦ꯫ ꯕꯣꯔ ꯈꯔ ꯉꯧꯔꯦ ꯍꯥꯏꯕ꯫ ꯊꯥꯖꯟꯗꯦ, ꯊꯥꯖꯟꯗꯦ, ꯌꯥꯝ ꯊꯥꯖꯜꯂꯝꯗ꯭ꯔꯕꯅꯤ꯫ ꯇꯣꯏꯂꯦꯠꯇꯒꯤ ꯃꯊꯛ ꯋꯥꯅ ꯆꯦꯟꯈꯠꯂꯦ, ꯑꯗꯨꯒ ꯔꯦꯀꯣꯔꯠ ꯅꯝꯃꯝꯗꯕ ꯋꯥꯅꯤ꯫ ꯌꯦꯡꯉꯤꯅꯦ꯫ ꯉꯧꯋꯦ ꯍꯥꯏꯕꯗꯤ ꯌꯦꯡꯒꯦ ꯇꯧꯕ꯫ ꯈꯔ ꯉꯧꯔꯝꯃꯦ, ꯍꯥꯟꯅꯒꯤ ꯀꯨꯆꯨ ꯑꯔꯥꯡ ꯆꯥꯎꯕꯩꯗꯨꯗꯤ ꯅꯠꯇ꯭ꯔꯦ꯫ ꯅꯠꯇꯦ, ꯅꯠꯇꯦ꯫ ꯌꯥꯡꯈꯩ ꯑꯩꯒ ꯅꯍꯥꯟ ꯁꯦꯡꯗꯣꯛꯈ꯭ꯔꯕꯅꯦ, ꯅꯣꯏꯁꯨ ꯑꯗꯨꯃꯥꯏꯅ ꯍꯥꯏꯗꯨꯗꯤ꯫ ꯉꯁꯤ ꯍꯣꯡꯗꯣꯛꯄ ꯄꯨꯔꯥ ꯑꯣꯜꯂꯝꯃꯦ ꯍꯥꯏꯗꯣ ꯑꯩꯅ ꯃꯁꯛꯀ꯫ ꯊꯥꯒꯗꯥꯏꯅꯦ ꯑꯩ ꯋꯥꯆꯦꯞꯇ꯫ ꯅꯍꯥꯟ ꯑꯩꯅ ꯃꯤꯒꯤ ꯀꯣꯁꯇꯤꯛꯅ ꯐꯦꯡꯈ꯭ꯔꯕꯅꯤ꯫ ꯑꯗꯨꯒꯤ ꯑꯗꯨ ꯍꯥꯏꯕꯅꯤ, ꯃꯥ ꯅꯨꯡꯕ ꯆꯠꯈ꯭ꯔꯕꯅꯤ꯫ ꯂꯨꯖꯔꯗꯤ ꯏꯄꯥꯗ ꯃꯒꯨꯟꯗꯤ ꯂꯩꯕꯅꯦꯍꯦ꯫ ꯅꯣꯏ ꯐꯣꯇꯣꯗꯗꯤ ꯕ꯭ꯂꯨꯗꯣ ꯐꯖꯔꯝꯅꯤꯕ꯫ ꯅꯠꯇꯦ, ꯀꯩꯅꯣꯒꯤ ꯂꯥꯏꯠꯁꯦ ꯃꯥꯟꯅꯍꯟꯒꯦ ꯇꯧꯕ꯫ ꯃꯤꯁꯇꯔ ꯈꯥꯟ ꯑꯃꯨꯛ ꯐꯣꯟ ꯇꯧꯔꯛꯑꯦ꯫ ꯅꯥꯀꯣꯡ ꯇꯥꯗꯦ꯫ ꯌꯦꯡꯒꯦ ꯑꯩ ꯉꯁꯥꯏꯗꯣ꯫ ꯀꯥ ꯑꯃꯗ ꯌꯥꯎꯈ꯭ꯔꯦ ꯑꯃꯨꯛ꯫ ꯖꯦꯅꯤꯇꯥ ꯗꯦꯕꯤ ꯌꯥꯝꯕꯁꯤꯅꯅꯦ, ꯂꯥꯞꯇꯦꯍꯦ, ꯀꯩꯁꯨ ꯁꯥꯎꯔꯁꯤꯗ꯭ꯔꯥ? ꯌꯥꯎꯗꯣꯏ ꯅꯠꯇ꯭ꯔꯣ? ꯗꯥꯅꯥꯎ ꯅꯣꯏ ꯌꯥꯎꯗꯣꯏ ꯅꯠꯇ꯭ꯔꯣ? ꯍꯥꯏꯔꯛꯑꯦ꯫ ꯀꯩꯅꯥꯒ ꯐꯝꯃꯤꯟꯅꯗꯣꯏꯅꯦ, ꯀꯩꯅꯥꯒ꯫ ꯍꯣꯔꯦꯟ ꯀꯩꯅꯥꯒ ꯐꯝꯃꯤꯟꯅꯗꯣꯏꯅꯦ ꯃꯌꯥꯝ꯫ ꯀꯩꯝꯇ ꯈꯜꯂꯨꯅꯨ, ꯑꯗꯨꯝ ꯌꯦꯡꯍꯜꯂꯛꯀꯦ ꯑꯗꯨꯝ꯫ ꯃꯣꯏ ꯃꯌꯥꯝꯗꯣ ꯋꯥꯔꯧꯗꯅ ꯗꯨꯀꯥꯟꯗꯒꯤ ꯂꯥꯛꯁꯤꯜꯂꯤꯗ꯫ ꯌꯥꯏꯃꯗ ꯂꯥꯏꯚ ꯊꯥꯕ ꯌꯥꯔꯣꯏ꯫ ꯅꯪ ꯑꯁꯤ ꯂꯥꯏꯚ ꯊꯥꯅꯤ ꯍꯥꯏꯔꯒ, ꯑꯣ, ꯂꯥꯏꯚ ꯊꯥꯅꯤ ꯀꯩꯅꯣꯗ꯫ ꯗꯥꯅꯥꯎꯕꯤꯅ ꯀꯦꯕ ꯊꯥꯒꯦꯅ ꯊꯥꯍꯟꯗꯕ꯫ ꯊꯥꯍꯟꯗꯕꯩ ꯃꯌꯥꯝ ꯋꯥꯔꯧꯗꯧꯅꯦ꯫ ꯃꯌꯦꯡ ꯌꯥꯝ ꯇꯥꯔꯝꯃꯦ ꯁꯤꯁꯤꯗ꯫ ꯃꯌꯦꯡ ꯌꯥꯝ ꯇꯥꯔꯝꯃꯦ, ꯑꯣꯛ ꯃꯥꯜꯂꯝꯃꯦ꯫ ꯇꯥꯔꯦ꯫ ꯌꯥꯔꯕꯣ? ꯑꯥꯗ ꯑꯃꯨꯛ ꯈꯦꯠꯅꯧꯔꯤꯗꯣ ꯑꯃꯍꯥ ꯑꯣꯏꯅꯤ ꯃꯣꯗꯤ꯫ ꯅꯨꯄꯥꯒꯤ ꯁꯤꯡꯒꯜ, ꯅꯪꯒꯤ ꯁꯤꯡꯒꯜꯒꯗꯤ ꯂꯣꯏ ꯀꯥꯞꯈ꯭ꯔꯕꯅꯦ꯫ ꯅꯪ ꯕꯦꯇ꯭ꯔꯤ ꯀꯥ ꯀꯌꯥ ꯌꯥꯎꯔꯝꯒꯦ ꯑꯗꯨꯕꯣ? ꯑꯃꯈꯛꯇ ꯉꯥꯏꯔꯕ ꯑꯗꯨꯁꯨ? ꯀꯅꯥ ꯀꯅꯥ ꯐꯣꯟ ꯅꯁꯥ ꯅꯁꯥ ꯄꯥꯏꯅꯔꯣ, ꯑꯩ ꯊꯕꯛ ꯂꯣꯏꯔꯦ꯫ ꯑꯩ ꯐꯣꯟ ꯊꯝꯃꯝꯃꯕꯅꯤꯅ ꯐꯖꯔꯦꯅꯦ꯫ ꯁꯤ ꯑꯗꯨꯝ ꯄꯥꯏꯔꯣ ꯀꯩꯅꯣ꯫ ꯇꯣꯂꯦꯟ ꯐꯣꯟ ꯇꯧꯔꯛꯏ ꯀꯩꯅꯣ? ꯇꯣꯂꯦꯟ ꯐꯣꯟ ꯇꯧꯔꯛꯑꯝꯕꯅꯦ, ꯑꯩ ꯗꯔꯀꯥꯔ꯫ ꯑꯩ ꯄꯥꯏꯔꯣ꯫ ꯑꯩ ꯀꯥ ꯑꯍꯨꯝꯕꯨꯗꯤ ꯌꯥꯎꯔꯤ꯫ ꯑꯁꯤꯁꯤ ꯇꯧꯔꯣ, ꯍꯣꯔꯦꯟ ꯇꯥꯟꯅ ꯀꯥꯞꯄ ꯊꯝꯃꯝꯒꯗ꯭ꯔꯥ ꯈꯜꯂꯤ, ꯃꯥꯟꯗꯧ ꯌꯥꯏ꯫ ꯇꯧꯋꯣ, ꯆꯥꯟꯁ꯫ ꯑꯩꯗꯤ ꯀꯥ ꯀꯩꯅꯣ꯫ ꯃꯥꯟꯗꯧ ꯌꯥꯏ, ꯇꯥꯟꯅ ꯀꯥꯞꯄ ꯊꯝꯃꯝ꯫ ꯑꯗꯨ ꯊꯝꯃꯦ꯫ ꯍꯥ? ꯍꯣꯏ, ꯍꯣꯏ꯫ ꯂꯧꯈꯠꯂꯦ꯫ ꯃꯍꯦꯁ ꯆꯪꯉꯝꯃꯣ ꯁꯤꯗ꯫ ꯍꯥ? ꯃꯍꯦꯁ ꯂꯥꯛꯑꯣ꯫ ꯅꯠꯇꯦꯍꯦ, ꯑꯩꯅ ꯍꯥꯏꯕꯗꯤ ꯁꯤ ꯆꯥꯎꯗ꯭ꯔꯗꯤ ꯆꯟꯅꯔꯣꯏ, ꯇꯣꯛꯑꯁꯦꯕ, ꯁꯣꯝ ꯆꯟꯗꯦ ꯍꯥꯏꯕ꯫ ꯃꯄꯥꯟ ꯊꯣꯛꯂꯛꯑ ꯅꯪꯅ ꯀꯩꯗꯧꯔꯤꯅꯣ? ꯑꯦ, ꯁꯤ ꯃꯅꯨꯡꯁꯨ ꯀꯥꯞꯄꯤ꯫ ꯌꯥꯔꯦ, ꯌꯥꯔꯦ꯫ ꯀꯤꯔꯣ꯫ ꯁꯤ MLA ꯂꯥꯛꯁꯤ, ꯑꯩ ꯃꯃꯥ ꯑꯍꯨꯝꯂꯛꯅꯤ ꯊꯣꯛꯑꯝꯃꯤꯁꯦ꯫ ꯉꯁꯤꯒꯤꯁꯦ ꯗꯤꯇꯦꯜ ꯌꯦꯡꯒꯦꯔꯣ? ꯁꯤꯁꯦ, ꯁꯤ MLA ꯂꯥꯛꯑꯦ꯫ ꯑꯩ ꯑꯃꯨꯛ ꯆꯪꯃꯤꯟꯅꯔꯦ, ꯐꯣꯇꯣ ꯀꯥꯞꯄ ꯁꯣꯏ ꯍꯥꯏꯔꯅꯤ꯫ ꯑꯕꯣ, ꯔꯣꯖꯥ ꯅꯪ ꯀꯨꯏꯔꯝꯕ꯭ꯔꯥ? ꯁꯦ, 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 ꯁꯦ꯫ ꯉꯥꯏꯈꯣ꯫ ꯅꯪ ꯑꯁꯤ ꯀꯩꯅꯣꯗꯣ, ꯆꯥꯎꯕꯤꯗ ꯍꯥꯞꯄ ꯌꯥꯔꯣꯏ ꯅꯪꯉꯣꯟꯗ꯫ ꯀꯔꯝꯕ? ꯁꯦ꯫ ꯍꯥꯞꯄꯅꯨ, ꯁꯤꯔꯣꯏꯒꯦ ꯌꯥꯔꯦ꯫ ꯀꯥꯏꯗ ꯂꯧꯁꯤꯜꯂꯝꯃꯤꯅꯣ? ꯁꯦꯝꯕꯒꯤꯗꯨꯅ ꯀꯃꯥꯏꯅ? ꯀꯦꯕꯗꯤ ꯊꯦꯡꯃꯟꯈ꯭ꯔꯦ꯫ ꯂꯣꯏꯔꯦ꯫ ꯂꯣꯏꯁꯤꯜꯂꯣ, ꯂꯣꯏꯁꯤꯜꯂꯣ꯫ ꯃꯤ ꯕꯥꯃꯣꯟ ꯁꯣꯟꯒꯦ ꯂꯥꯛꯑꯝꯃꯤꯅ ꯑꯩꯒ ꯀꯩꯅꯣ ꯁꯣꯟꯒꯦ ꯂꯥꯛꯑꯝꯃꯤꯗꯣ꯫ ꯀꯔꯤ ꯄꯨꯁꯜꯂꯦ? ꯌꯥꯔꯦ, ꯌꯥꯔꯦ꯫ ꯔꯤꯡ ꯂꯥꯏꯠꯁꯤꯗ ꯑꯅꯩꯕꯅꯦ, ꯁꯨꯃꯥꯏꯅ ꯂꯥꯏꯠ ꯇꯧꯔꯒ꯫ ꯀꯩꯅꯣ ꯇꯧꯔꯝꯃꯣꯏꯌꯦ꯫ ꯅꯠꯇꯦ, ꯌꯥꯔꯦ, ꯌꯥꯔꯦ, ꯁꯦꯝꯈ꯭ꯔꯦ, ꯁꯦꯝꯈ꯭ꯔꯦ꯫ ꯅꯪꯒꯤ ꯗꯇꯥꯗꯣ ꯂꯣꯏꯕꯒꯤ꯫ ꯁꯨꯃꯥꯏꯅ ꯇꯧꯔꯦ꯫ ꯁꯦ, ꯌꯦꯡꯒꯦ, ꯌꯦꯡꯒꯦ꯫ ꯁꯦꯝꯃꯣ꯫ ꯐꯖꯅꯕ, ꯕ꯭ꯌꯨꯇꯤ ꯑꯣꯏꯅꯕ꯫ ꯌꯥꯔꯦ꯫ ꯑꯩꯈꯣꯏꯗꯤ ꯅꯨꯡꯉꯥꯏ, ꯅꯉꯣꯟꯗꯤ ꯅꯨꯡꯉꯥꯏ꯫ ꯌꯥꯔꯕ? ꯁꯤ ꯍꯥꯏꯔꯛꯈ꯭ꯔꯒꯦ꯫ ꯍꯥꯞꯇ꯭ꯔꯣ ꯃꯅꯤꯡꯒꯤꯗꯣ? ꯑꯩꯈꯣꯏ ꯂꯩꯔꯦ꯫ ꯌꯥꯔꯕ? ꯌꯦꯡꯉꯣ꯫ ꯁꯦꯝꯃꯝꯕꯅꯤ ꯖꯒꯥꯗꯣ꯫ ꯊꯝꯐꯝꯗꯣ ꯑꯩ ꯐꯣꯀꯁ ꯇꯧꯒꯦ꯫ ꯁꯤꯗ, ꯁꯤꯗ꯫ ꯁꯤꯒꯤ ꯃꯊꯛꯁꯤꯗ ꯑꯣꯏꯗꯣꯏꯕ꯫ ꯈꯔ ꯋꯥꯡꯅ ꯇꯧꯒꯅꯤ, ꯊꯥꯡꯒꯠꯂꯣ, ꯊꯥꯡꯒꯠꯂꯣ꯫ ꯑꯗꯨꯝ ꯋꯥꯡꯈꯠꯂꯣ꯫ ꯑꯩꯗꯤ ꯁꯣꯝꯗ ꯆꯪꯍꯧꯋꯦ꯫ ꯅꯦꯝꯒꯗ꯭ꯔꯥ ꯅꯦꯝꯃꯣꯏꯗ꯭ꯔꯥ? ꯑꯩ ꯌꯦꯡꯉꯛꯀꯦ꯫ ꯑꯗꯨꯝ ꯌꯥꯏꯗ꯫ ꯌꯥꯏ꯫ ꯌꯥꯗꯧ ꯃꯥꯜꯂꯤꯗ꯫ ꯌꯥꯏꯀꯣ? ꯆꯞ ꯆꯥꯏ꯫ ꯆꯞ ꯆꯥꯏꯀꯣ? ꯃꯥꯒꯤ ꯂꯦꯚꯦꯜꯒ ꯆꯞ ꯆꯥꯟꯅꯈ꯭ꯔꯦꯕ꯫ ꯑꯗꯨꯒ ꯑꯗꯨꯒꯤ ꯐꯣꯀꯁ ꯑꯦꯔꯤꯌꯥꯗꯨ ꯖꯒꯥ ꯑꯃ ꯑꯗꯨꯋꯥꯏꯗꯀꯣ꯫ ꯉꯥꯏꯈꯣ, ꯈꯨꯠ ꯊꯥꯡꯗꯣꯛꯑꯣ꯫ ꯊꯥꯡꯗꯣꯛꯈ꯭ꯔꯣ ꯑꯗꯨꯗꯣ, ꯊꯥꯡꯗꯣꯛꯑꯣ꯫ ꯁꯦ, ꯀꯩꯅꯣꯗꯣ ꯆꯤꯡꯈꯠꯂꯣ꯫ ꯑꯩꯅ ꯈꯟꯕ꯭ꯔꯣ? ꯑꯗꯨꯝ ꯈꯨꯠꯇꯨꯅ ꯈꯜꯂꯦ꯫ ꯈꯤꯇꯪ ꯑꯃꯨꯛꯀ ꯊꯥꯡꯒꯠꯄꯤꯔꯝꯃꯨ꯫ ꯁꯣꯝ ꯅꯥꯀꯟ ꯑꯃ ꯄꯥꯏꯔꯒꯦ, ꯑꯗꯨꯗꯤ ꯌꯥꯔꯣꯏꯌꯦ꯫ ꯁꯤꯗ꯫ ꯁꯤꯒꯤ ꯁꯅꯥ ꯀꯩ ꯃꯆꯨ ꯁꯦꯡꯕ꯭ꯔꯥ? ꯃꯥꯒꯤ ꯇꯣꯉꯥꯟꯅ ꯇꯥꯎꯔ ꯊꯝꯕꯤꯔꯕ? ꯊꯝꯗꯤꯌꯦ꯫ ꯅꯪꯅ ꯀꯥꯞꯄꯗꯅꯦ꯫ ꯅꯠꯇꯦ, ꯉꯁꯤ ꯀꯂꯔ ꯐꯖꯩꯌꯦꯕ ꯂꯣꯏꯅ꯫ ꯂꯣꯏ ꯆꯣꯡꯊꯣꯛꯄꯗꯣ꯫ ꯅꯨꯄꯤ, ꯑꯩ ꯐꯣꯟꯗꯣ ꯑꯣꯐ ꯇꯧꯁꯜꯂ ꯊꯝꯃꯣ꯫ ꯆꯦ ꯁꯅꯥ, ꯕꯦꯒ ꯑꯃ ꯍꯥꯏꯕꯗꯣ ꯀꯥꯏ ꯂꯩꯈ꯭ꯔꯒꯦ? ꯌꯥꯔꯦ, ꯑꯩ ꯃꯣꯝꯄꯤꯗ ꯀꯩꯅꯣꯗ, ꯑꯟꯖꯨꯗ꯫ ꯍꯣꯏ, ꯌꯥꯔꯦ ꯑꯗꯨꯗꯤ꯫ ꯀꯌꯥ ꯂꯧꯒꯦ ꯃꯥ? ꯐꯅꯦꯛ ꯀꯩꯀꯥꯗꯨꯗꯤ ꯄꯥꯏꯔꯕ ꯅꯠꯇ꯭ꯔꯣ? ꯐꯅꯦꯛ, ꯐꯅꯦꯛꯁꯨ ꯄꯥꯏ꯫ ꯅꯪ ꯃꯦꯀꯞꯀꯤ ꯀꯩꯀꯥꯗꯨ ꯁꯤꯗ ꯊꯝꯂꯝꯒꯦꯅꯦ ꯑꯩꯅ꯫ ꯌꯥꯔꯦ, ꯂꯣꯏ ꯄꯨꯈ꯭ꯔꯦ, ꯑꯗꯨꯒꯤ ꯂꯣꯏ ꯂꯣꯏꯔꯦ, ꯌꯥꯔꯦ꯫ ꯑꯩ ꯃꯊꯥ ꯁꯥꯔꯣꯏ, ꯂꯣꯏꯔꯦ꯫ ꯑꯗꯣ ꯐꯣꯟꯗꯣ ꯑꯣꯐ ꯇꯧꯁꯜꯂꯣꯕ, ꯑꯩ ꯐꯣꯟꯗꯣ꯫ ꯂꯤꯟꯗꯥꯅ ꯄꯥꯏ ꯍꯥꯏꯕꯅꯦ꯫ ꯕꯣꯟ ꯃꯄꯥ ꯀꯥꯞꯄꯣ꯫ ꯀꯥꯞꯄꯣ꯫ ꯑꯦ, ꯙꯅꯥꯎꯕꯤꯗꯤ ꯆꯦꯟꯖ ꯇꯧ ꯂꯩꯔꯝꯃꯦ꯫ ꯍꯣꯏ, ꯌꯥꯔꯦ, ꯀꯩꯗꯧꯔꯒꯦ? ꯁꯣꯛꯀꯅꯤ ꯅꯪ ꯇꯧꯕꯗꯅ꯫ ꯅꯪ ꯀꯅꯥꯅꯣ ꯌꯦꯡꯉꯣ꯫ ꯀꯔꯤ ꯍꯦꯔꯣ? ꯃꯥꯅꯦ꯫ ꯑꯩꯈꯣꯏꯅ ꯐꯣꯟ ꯇꯧꯔ ꯍꯪꯗꯤ ꯍꯪꯈꯤꯕꯅꯦ ꯁꯟꯗꯤꯗ꯫ ꯂꯣꯏꯗ꯭ꯔꯤ, ꯀꯩꯅꯣ, ꯀꯩ ꯅꯥꯀꯟ ꯀꯦꯔꯤ꯫ ꯆꯦ ꯅꯥꯎꯕꯤ꯫ ꯀꯩꯅꯣ, ꯂꯥꯛꯑꯣ, ꯀꯩꯅꯣ ꯇꯧꯔꯒ ꯐꯅꯦꯛ ꯑꯗꯒꯤ ꯌꯨꯝꯗ ꯌꯨꯝ ꯑꯗꯨꯒ ꯁꯣꯗꯤ ꯂꯣꯟꯁꯤꯜꯂꯝꯃꯒ ꯇꯥꯕ꯫ ꯑꯗꯨ ꯑꯣꯏꯔꯒꯅ, ꯕꯦꯕꯤ, ꯁꯤꯟꯗꯤ ꯀꯥꯕ ꯌꯥꯔꯣꯏ ꯍꯥꯏ ꯑꯩꯁꯦ꯫ ꯀꯩꯒꯤ? ꯈꯪꯗꯦ, ꯅꯪ ꯍꯪꯈꯤꯗꯥꯏꯅꯦ? ꯈꯪꯗꯦ, ꯍꯥꯏꯈꯤꯕꯅꯦ꯫ ꯑꯗꯨꯗꯤ 12 18ꯂ ꯀꯩꯅꯣꯝꯃ ꯇꯝꯁꯤꯜꯂꯣ ꯍꯥꯏꯒꯗ꯭ꯔꯥ? ꯁꯤ ꯀꯃꯥꯏꯅ? 12 18ꯅꯤꯗꯣ ꯍꯥꯏꯗꯨꯗꯤ꯫ ꯍꯣꯏꯕ, 12 18ꯗꯣ ꯁꯤꯟꯗꯤꯅ ꯌꯥꯔꯣꯏ ꯍꯥꯏꯔꯗꯤ, ꯍꯥꯏ 12ꯇꯣ, ꯃꯆꯥꯗꯣ, ꯑꯗꯨꯗꯤ ꯑꯗꯨꯝ ꯂꯣꯀꯦꯜ ꯑꯃ ꯀꯥꯕ ꯌꯥꯅꯤꯅ꯫ ꯑꯝꯇ ꯍꯪꯒꯦ꯫ ꯇꯥꯕ꯭ꯔꯥ? ꯑꯗꯨꯗꯣ ꯁꯦꯟꯗꯤ ꯐꯣꯟ ꯇꯧꯔꯤꯕꯀꯣ꯫ ꯑꯗꯨꯗꯣ ꯌꯥꯔꯣꯏꯗꯣ, ꯃꯥꯅ ꯌꯥꯅꯤ ꯍꯥꯏꯔꯛꯄꯩꯅꯦꯕ ꯑꯩꯈꯣꯏ ꯍꯥꯏꯗꯣ꯫ ꯑꯗꯨ ꯌꯥꯔꯣꯏꯗꯣ ꯑꯣꯏꯔꯒꯅꯅꯦ, ꯑꯗꯥꯏ ꯑꯃꯗ ꯑꯗꯨꯝ ꯍꯥꯏ 12 ꯁꯦꯟꯗꯤ ꯇꯝꯕ ꯑꯃ ꯂꯩꯕꯗꯣ, ꯑꯗꯨꯗ ꯑꯗꯨꯝ ꯂꯩꯌꯦꯕ꯫ ꯍꯥꯏꯗꯤ ꯁꯤ ꯑꯃ ꯌꯥꯔꯦ꯫ ꯕꯣꯔꯒꯤ ꯁꯤꯡꯒꯜꯗ ꯑꯝꯇ ꯌꯥꯎꯗꯦꯕ꯫ ꯑꯅꯤꯁꯨꯕꯁꯦ꯫ ꯅꯠꯇꯦ, ꯃꯥ ꯀꯥꯎꯔꯦ, ꯃꯥꯏ ꯐꯣꯟꯗꯤ ꯄꯨꯔꯛꯇ꯭ꯔꯦ꯫ ꯅꯨꯄꯥ ꯃꯌꯨꯝꯗ ꯀꯥꯕꯗ ꯑꯗꯨꯗ ꯑꯩ ꯀꯦꯃꯦꯔꯥꯗ ꯇꯧ ꯇꯧ ꯌꯧꯔꯀꯥꯟꯗ ꯃꯇꯝꯗꯣ ꯈꯔ ꯃꯥꯡꯈ꯭ꯔꯦ꯫ ꯐꯣꯟ ꯄꯥꯏꯔꯛꯇ꯭ꯔꯕꯣ? ꯄꯥꯏꯔꯛꯇ꯭ꯔꯦ ꯍꯥꯏꯅꯦ ꯐꯣꯟ ꯇꯧꯕ꯫ ꯑꯍꯥꯟꯕꯗ ꯍꯥꯏꯗꯤ ꯍꯥꯏꯈꯤꯕꯅꯤ ꯃꯥ꯫ ꯍꯥꯏꯗꯤ ꯍꯥꯏꯈꯤꯕꯅꯤ, ꯃꯤ ꯑꯃꯗꯤ ꯊꯥꯔꯛꯑꯣꯅ ꯍꯥꯏꯔꯛꯑꯦꯕ꯫ ꯃꯤ ꯑꯃꯗꯤ ꯊꯥꯔꯛꯑꯣꯅ ꯍꯥꯏꯈꯤꯕꯅꯤ꯫ ꯀꯅꯥ ꯂꯧ ꯂꯥꯛꯇꯣꯏꯅꯣ ꯌꯦꯡ ꯇꯧꯁꯦ꯫ ꯑꯩꯈꯣꯏ ꯗꯦꯕꯤꯠ ꯆꯠꯈ꯭ꯔꯕꯅꯦꯕ, ꯅꯍꯥꯟ ꯑꯣꯏꯔꯝꯃꯦ꯫ ꯍꯥ? ꯁꯤ ꯀꯩꯅꯣ ꯀꯣꯡꯄꯥꯜꯗꯒꯤ꯫ ꯌꯧꯔꯛꯑꯅꯤꯗ꯫ ꯒꯥꯔꯤ ꯑꯆꯧꯕ ꯆꯠꯈꯤꯕꯅꯦ꯫ ꯑꯗꯨꯅ ꯑꯩ ꯃꯆꯥ ꯆꯠꯀꯦꯔꯥ, ꯈꯤꯇꯪ ꯌꯥꯡꯅ ꯈꯣꯠꯇꯅ ꯇ꯭ꯔꯦꯟ ꯁꯤꯗ ꯄꯜꯂꯤꯕ, ꯁꯤꯗ꯫ ꯕꯣꯕꯥ꯫ ꯍꯣꯏ, ꯍꯣꯏ꯫ ꯃꯥ ꯍꯦꯂꯦꯅꯥ ꯆꯠꯂꯁꯨ ꯆꯠꯀꯦ꯫ ꯍꯦꯂꯦꯅꯥ ꯆꯠꯂꯁꯨ ꯆꯠꯀꯦ꯫ ꯌꯦꯡꯉꯣ ꯍꯥꯏꯔꯣ꯫ ꯅꯣꯡꯃ ꯆꯥꯛ, ꯍꯦꯂꯦꯅꯥꯗꯤ ꯌꯥꯅꯤ ꯀꯩꯅꯣ꯫ ꯅꯣꯡꯃ ꯆꯥꯛ ꯄꯤꯖꯗ꯭ꯔꯗꯤ꯫ ꯅꯪ ꯁꯦꯝꯕꯤꯔꯛꯑꯣ ꯚꯤꯗꯤꯑꯣ꯫ ꯚꯤꯗꯤꯑꯣ? ꯀꯩꯅꯣ? ꯃꯟꯇ꯭ꯔꯤ ꯂꯣꯏ ꯊꯥꯒꯠꯈ꯭ꯔꯕꯅꯤ ꯚꯤꯗꯤꯑꯣ꯫ ꯀꯩꯅꯣ? ꯃꯥ ꯆꯠꯀꯦ ꯍꯥꯏꯔꯦꯕ, ꯍꯥꯏꯕꯗꯤ ꯍꯦꯂꯦꯅꯥꯒꯤꯗꯤ ꯑꯗꯨꯝ ꯆꯥꯝ ꯌꯥꯗꯕ ꯇꯧꯕꯅꯦꯕ, ꯑꯦꯇꯤꯑꯦꯝꯗꯣ ꯀ꯭ꯔꯦꯗꯤꯠꯇ ꯊꯥꯔꯒ ꯇꯧꯕꯅꯦꯕ ꯑꯩ ꯑꯗꯨꯝ꯫ ꯌꯥꯔꯒꯅ ꯑꯦꯇꯤꯑꯦꯝꯗꯣ ꯆꯥꯝꯃ ꯄꯥꯏꯔꯣꯏꯁꯦ꯫ ꯐꯥꯕꯤꯔꯛꯈꯤꯒꯦ꯫ ꯅꯪ ꯅꯥꯔꯅꯤꯅꯦ꯫ ꯍꯣꯏ, ꯅꯝꯃꯣ, ꯅꯝꯃꯣ꯫ ꯃꯥꯅ ꯑꯗꯨꯝ ꯁꯦꯟꯅꯖꯔꯅꯤ꯫ ꯑꯗꯨꯒꯤ ꯑꯩ ꯐꯣꯟ ꯁꯦꯟꯅꯅꯕꯅꯤ ꯀꯥꯎꯕ꯫ ꯑꯩꯒꯤ ꯐꯣꯟ ꯁꯦꯟꯅꯅꯕ ꯅꯣꯏꯅ ꯑꯗꯨꯝ ꯂꯧꯕꯤꯔꯣ꯫ ꯅꯪ ꯕꯦꯇ꯭ꯔꯤ ꯆꯥꯔꯖ ꯇꯧꯕ꯭ꯔꯣ? ꯇꯧꯔꯤꯌꯦ꯫ ꯑꯗꯨꯅ ꯀꯥꯏꯗꯒꯤ? ꯁꯤꯗꯤ ꯉꯁꯤ ꯇꯥꯔꯔꯣꯏ꯫ ꯀꯌꯥ ꯌꯥꯎꯔꯤꯒꯦ? ꯐꯨꯜ ꯌꯥꯎꯔꯤ꯫ ꯉꯁꯤ ꯑꯗꯨꯝ ꯑꯣꯏꯔꯔꯣꯏ꯫ ꯑꯗꯨꯗꯤ ꯑꯃ ꯂꯧꯊꯣꯛꯈꯤꯒꯦ꯫ ꯖꯤꯀꯤꯒꯤ ꯆꯥꯔꯖ ꯑꯃ ꯇꯧꯕꯤꯌꯨꯅꯦ, ꯁꯤ ꯃꯥꯏ꯫ ꯁꯤ ꯇꯥꯏꯞ ꯂꯩꯔꯣ? ꯁꯤ ꯇꯥꯏꯞ ꯂꯩꯔꯣ? ꯁꯤ ꯌꯥꯎꯗꯕꯅ ꯀꯌꯥꯝ ꯃꯊꯥ ꯁꯥꯏ ꯉꯁꯤ꯫ ꯉꯁꯤ ꯑꯃꯨꯛ ꯃꯊꯥ ꯁꯥꯕ ꯑꯅꯤ ꯁꯨꯕꯅꯤꯅ꯫ ꯂꯩꯅꯧ ꯀꯥꯗ ꯑꯃꯨꯛ ꯊꯝꯕꯤꯔꯣ? ꯀꯃꯥꯏꯅ ꯇꯧꯗꯣꯏꯅꯣ ꯈꯪꯗꯦ꯫ ꯅꯪ ꯈꯪꯒꯗꯧꯔꯦ꯫ ꯕꯣꯔꯆꯟꯗ꯭ꯔꯒꯤ꯫ ꯐ꯭ꯂꯥꯁꯇꯣ ꯊꯥꯗ꯭ꯔꯦꯕ, ꯐꯥꯔꯣꯏꯗ꯭ꯔꯣ? ꯁꯣꯟꯗꯣꯏꯅꯤ ꯁꯤꯗ꯫ ꯁꯤꯗ ꯁꯣꯟꯗꯣꯏꯅꯤ꯫ ꯀꯥꯏ 1000 ꯅꯦꯅ? ꯄꯨꯡꯉꯥꯡ ꯉꯥꯡꯁꯤꯜꯂꯛꯑꯦ꯫ ꯃꯝꯃꯤꯅꯦ ꯍꯥꯏꯔꯒ꯫ ꯕ꯭ꯂꯕꯁꯦ ꯁꯥꯎꯅꯤꯡꯗꯅ ꯕ꯭ꯂꯕ ꯑꯃꯨꯛ ꯁꯣꯟꯗꯣ ꯄꯨꯁꯜꯂꯣ, ꯄꯨꯁꯜꯂꯣ ꯍꯥꯏꯔꯣ ꯄꯣꯠ ꯆꯩꯁꯦ ꯌꯥꯔꯦ꯫ ꯂꯣꯏꯔꯦꯕ꯫ ꯁꯤꯗ ꯁꯣꯟꯒꯗꯕꯗꯣ꯫ ꯍꯣꯏ, ꯑꯗꯨ ꯄꯨꯁꯜꯂꯣ ꯍꯥꯏꯔꯣ, ꯏꯃꯥ ꯕꯣꯏ ꯂꯣꯏꯔꯦꯕ꯫ ꯚꯤꯗꯤꯑꯣꯒꯗꯣ ꯌꯦꯡꯉꯣ ꯅꯪ꯫ ꯅꯪꯒꯤ ꯗꯥꯇꯥꯁꯦ ꯌꯥꯝ ꯌꯥꯎꯗ꯭ꯔ ꯃꯥꯜꯂꯦ꯫ ꯗꯥꯇꯥꯗꯤ ꯃꯩ ꯃꯩ ꯌꯥꯎꯗ꯭ꯔꯦ꯫ ꯑꯩꯉꯣꯟꯗꯩ ꯊꯥꯎꯔꯣ? ꯑꯩꯗꯤ ꯑꯃꯤꯠꯅ ꯊꯤꯡꯒꯦꯅ ꯇꯧꯕꯅꯤ꯫ ꯑꯃꯤꯠꯅ ꯀꯩꯒꯤ ꯊꯤꯡꯉꯤꯅꯣ? ꯑꯍꯤꯡ ꯑꯍꯤꯡ ꯍꯜꯂ ꯍꯜꯂ ꯒꯥꯔꯤ ꯑꯩꯈꯣꯏ ꯏꯁꯩ ꯍꯦꯛ ꯊꯥꯔ ꯊꯥꯔ ꯍꯟꯕ꯫ ꯏꯁꯩ ꯂꯥꯏꯚ ꯊꯥꯔꯦ ꯑꯍꯤꯡꯗ꯫ ꯌꯨꯋꯥ ꯇꯥꯕ ꯌꯨꯗꯒꯤ꯫ ꯒꯥꯔꯤ ꯃꯅꯨꯡꯗ ꯏꯁꯩ ꯊꯥꯔ ꯆꯠꯄ ꯂꯥꯏꯚ ꯊꯥꯔꯦ꯫ ꯍꯣꯟꯗꯥꯅꯤ꯫ ꯑꯃꯤꯠꯅ ꯊꯤꯡꯉꯛꯄꯅꯤꯅ꯫ ꯑꯦꯕꯤ, 7200 ꯍꯥꯞꯄꯦ꯫ 7200 ꯍꯦꯟꯕꯅ꯫ ꯃꯣꯏꯗꯤ ꯁꯨꯝ ꯅꯨꯡꯉꯥꯏꯅ ꯚꯤꯗꯤꯑꯣꯗꯤ ꯑꯄꯥꯝ ꯑꯄꯥꯝꯕ꯫ ꯕ꯭ꯔꯗꯔ, ꯑꯃ ꯇꯧꯔꯁꯤ, ꯂꯣꯏꯔꯦ꯫ ꯂꯣꯏꯔꯛꯀꯗꯧꯔꯦ꯫ ꯕ꯭ꯔꯗꯔ, ꯑꯣꯛꯇꯤ ꯈꯦꯠꯄ ꯂꯣꯏꯔꯝꯃꯕꯅꯦ꯫ ꯁꯤ ꯁꯤꯗꯣꯏꯔꯣ? ꯃꯆꯥ ꯑꯃ꯫ ꯐꯝꯒꯦꯔꯥ? ꯐꯝꯃꯣ, ꯐꯝꯃꯣ, ꯌꯥꯅꯤ, ꯌꯥꯅꯤ꯫ ꯑꯩ ꯍꯥꯏꯕꯤꯁꯤ, ꯍꯥꯏꯕꯤꯁꯤ ꯂꯧꯒꯦ ꯇꯧꯕ꯫ ꯌꯥꯔꯕꯣ? ꯖꯇ꯭ꯔꯥ ꯐꯛ, ꯖꯇ꯭ꯔꯥ꯫ ꯏꯟꯗꯣꯝꯆꯥ! ꯖꯇ꯭ꯔꯥ ꯐꯛ! ꯂꯦꯞꯄꯤꯉꯩꯗ ꯐꯨꯜ ꯑꯝꯇ ꯀꯥꯞꯍꯧꯒꯦ꯫ ꯁꯣꯝꯗ ꯑꯝꯇ꯫ ꯁꯥꯏ, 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 ꯁꯥꯏ꯫ ꯂꯤꯟꯗꯥ, ꯁꯦ꯫ ꯁꯦ, ꯖꯇ꯭ꯔꯥ ꯐꯛ ꯄꯨꯔꯛꯑꯣ꯫ ꯖꯇ꯭ꯔꯥ ꯐꯛ꯫ ꯐꯝꯂꯤꯉꯩꯗ ꯑꯃ ꯐꯨꯜꯗ ꯑꯝꯇ ꯀꯥꯞꯍꯧꯒꯦ꯫ ꯁꯦ, ꯁꯦ, ꯏꯆꯦ, ꯁꯦ, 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 ꯑꯗꯨꯒ ꯌꯦꯡꯉꯣ ꯁꯣꯝꯗ꯫ ꯑꯣꯖꯥ, ꯁꯣꯝꯗ ꯌꯦꯡꯉꯣ꯫ ꯅꯪꯅꯅꯦ꯫ ꯁꯦ, ꯑꯁꯣꯝꯗ ꯌꯦꯡꯉꯣ꯫ ꯏꯃꯥ, ꯏꯃꯥ, ꯏꯃꯥ꯫ ꯁꯦ, ꯑꯝꯇ ꯌꯦꯡꯕꯤꯌꯨ꯫ ꯏꯆꯦꯅ ꯁꯣꯝꯗ ꯂꯩꯕ꯭ꯔꯣ? ꯑꯗꯨꯒ ꯌꯦꯡꯉꯣ ꯁꯣꯝꯗ, ꯁꯣꯝꯗ꯫ ꯌꯦꯡꯉꯣ, ꯍꯣꯏ꯫ ꯌꯥꯔꯕ? ꯌꯥꯔꯕ? ꯅꯠꯇꯦ, ꯑꯗꯨ ꯀꯩꯅꯣ ꯇꯧꯗ, ꯑꯩꯈꯣꯏꯅ ꯀꯩꯅꯣ ꯇꯧꯕꯅꯤꯅꯅꯦ, ꯑꯃꯨꯛꯇ ꯁꯤ ꯀꯩꯅꯣ ꯊꯥꯡꯈ꯭ꯔꯒꯦꯕ꯫ ꯂꯧꯊꯣꯔꯣ, ꯐꯥꯖꯟꯒꯅꯣ꯫ ꯂꯣꯏꯁꯜꯂꯣ꯫ ꯄꯨꯡ 5 ꯇꯥꯈ꯭ꯔꯦ, ꯈꯪꯉꯕ? ꯅꯪ ꯈꯜꯂꯣ꯫ ꯑꯗꯨꯅ ꯅꯣꯏꯒꯤ ꯑꯗꯨ ꯇꯧꯕ ꯌꯥꯗꯦ꯫ ꯁꯤꯒꯤ ꯁꯤꯁꯇꯦꯝꯅꯦ꯫ ꯔꯃꯦꯟ ꯁꯥꯒꯠꯂꯛꯏꯁꯦ ꯑꯁꯤ ꯈꯪꯉꯣ꯫ ꯉꯥꯏꯈꯣ, ꯉꯥꯏꯈꯣ꯫ ꯁꯤꯗ ꯐꯛꯇꯨ ꯁꯤꯗ ꯊꯥꯎ꯫ ꯉꯥꯏꯈꯣ, ꯁꯤ ꯐꯝꯁꯦ ꯑꯃꯨꯛ ꯀꯩꯅꯣ, ꯅꯪ ꯑꯁꯣꯝ ꯀꯥꯔꯄꯦꯠꯁꯦ ꯍꯨꯒꯠꯂꯁꯦ ꯍꯥꯏꯔꯣ? ꯁꯤ ꯀꯥꯔꯄꯦꯠ꯫ ꯍꯤꯒꯣꯛ ꯈꯣꯠꯂꯣ, ꯈꯣꯠꯂꯣ꯫ ꯍꯤꯒꯣꯛꯇꯣ ꯊꯥꯗꯣꯏꯅꯦ꯫ ꯄꯨꯂꯞ, ꯄꯨꯂꯞ ꯄꯨꯊꯣꯛꯈ꯭ꯔꯣ꯫ ꯄꯨꯂꯞ ꯄꯨꯊꯣꯛꯈ꯭ꯔꯣ ꯑꯁ꯭ꯋꯥꯏꯗ꯫ ꯑꯩ ꯁꯥꯇꯤꯟꯗꯣ ꯑꯝꯇ꯫ ꯏꯟꯗꯣꯝ ꯌꯥꯎꯈ꯭ꯔꯦ, ꯃꯈꯥꯗ ꯇꯧꯔꯤꯁꯦ꯫ ꯏꯟꯗꯣꯝ ꯌꯥꯎꯈ꯭ꯔꯦ꯫ ꯌꯥꯝ, ꯌꯥꯝ ꯍꯜꯂꯛꯎ ꯌꯥꯅꯤ꯫ ꯈꯤꯇꯪ ꯆꯤꯡꯉꯣꯅꯦ ꯁꯣꯝꯗ꯫ ꯈꯤꯇꯪ ꯆꯤꯡꯉꯣ꯫ ꯏꯍꯥꯟ ꯍꯥꯟꯕꯗ ꯍꯥꯏꯁꯦ ꯀꯩꯅꯣ ꯋꯥꯏ ꯁꯤꯠꯂꯦ꯫ ꯂꯩꯒꯁꯦ ꯁꯤꯗ ꯊꯥꯔꯣ꯫ ꯑꯩ ꯊꯥꯒꯦ꯫ ꯕꯗ, ꯕꯗ, ꯑꯗꯨꯒꯤ ꯐ꯭ꯂꯥꯋꯔ ꯄꯣꯠꯇꯣ ꯅꯥꯀꯟꯗ ꯁꯦ, ꯀꯩꯅꯣ꯫ ꯗꯦꯕꯤꯠ, ꯗꯦꯕꯤꯠ, ꯗꯦꯕꯤꯠ꯫ ꯑꯃ ꯕꯣꯜ ꯑꯗꯨ ꯍꯧꯖꯤꯛꯇ ꯂꯥꯁꯅꯦꯕ ꯊꯥꯔꯤꯗꯣ꯫ ꯑꯣ, ꯑꯣꯖꯥ, ꯑꯝꯇ ꯂꯥꯛꯑꯣ꯫ ꯑꯝꯇ ꯂꯥꯛꯑꯣ꯫ ꯗꯥ ꯅꯥꯎꯕꯤ꯫ ꯁ꯭ꯋꯥꯏ ꯃꯈꯥꯏ ꯑꯃꯅꯤ꯫ ꯍꯥ? ꯁ꯭ꯋꯥꯏ ꯃꯈꯥꯏ ꯀꯥꯊꯣꯛꯇ꯭ꯔꯣꯕ? ꯀꯥꯊꯣꯛꯇ꯭ꯔꯣ ꯁꯤ? ꯐꯤꯁꯤ ꯇꯩꯕ꯫ ꯑꯣ꯫ ꯇꯥꯡꯈꯨꯜꯅꯦꯗꯤ ꯀꯩꯅꯣ? ꯐꯤꯗꯣ ꯌꯥꯝ ꯐꯟꯈ꯭ꯔꯗꯤꯅꯦ, ꯃꯉꯣꯟ ꯀꯩꯅꯣ ꯇꯧꯅꯤꯅꯦ, ꯐꯤꯗꯣ꯫ ꯃꯥ ꯆꯠꯂꯝꯒꯅꯤ, ꯑꯗꯨꯗꯤ ꯃꯥ ꯆꯠꯂꯝꯒꯅꯤ꯫ ꯐꯝꯃꯣꯕ꯫ ꯃꯥꯅꯦ, ꯃꯥꯅꯦ꯫ ꯀꯩꯅꯣ ꯃꯣꯏꯅ? ꯁꯤ ꯃꯅꯤꯡꯗ ꯁꯤ ꯐꯝꯃꯣ꯫ ꯍꯦꯂꯦꯟ꯫ ꯁꯤꯡꯒꯜ ꯉꯥꯛꯇꯅꯦ, ꯍꯩꯖꯤꯡꯄꯣꯠꯀꯤ ꯑꯃꯒ ꯂꯩ ꯌꯦꯡꯕꯩ ꯑꯃꯒ ꯑꯣꯏꯔꯝꯒꯅꯤ꯫ ꯑꯃ ꯇꯤꯡꯀꯨ꯫ ꯃꯥ ꯍꯦꯂꯦꯅꯥ ꯇꯧꯒꯦ꯫ ꯑꯗꯨ ꯗꯨꯀꯥꯟꯗ ꯂꯥꯛꯀꯦ ꯍꯥꯏ꯫ ꯑꯩ ꯒ꯭ꯌꯥꯟ ꯃꯦꯟ ꯇꯥꯗꯦ꯫ ꯉꯔꯥꯡ ꯏꯁꯩ ꯑꯃ ꯁꯦꯝꯕ꯫ ꯐꯣꯇꯣ ꯀꯥꯞꯄ ꯇꯥꯒꯗꯣꯏꯅꯤ꯫ ꯌꯥꯔꯦꯅꯦ, ꯂꯩꯔꯦ꯫ ꯂꯥꯏꯒ ꯃꯁꯥꯒ ꯑꯣꯟꯍꯟꯒꯗꯕꯅꯤꯅꯦ꯫ ꯂꯥꯏꯒꯤ ꯇꯨꯡꯗ ꯃꯤ ꯂꯩꯕ ꯅꯠꯇꯦ꯫ ꯂꯥꯏ ꯈꯨꯔꯨꯝꯗꯣꯏꯅꯤ꯫ ꯅꯪ ꯃꯁꯝ ꯆꯠꯈ꯭ꯔꯦ꯫ ꯆꯤꯇ꯭ꯔꯥ꯫ ꯁꯣꯝꯗ ꯑꯝꯇ ꯌꯦꯡꯊꯣꯔꯛꯑꯣ꯫ ꯁ꯭ꯃꯥꯏꯜ꯫ ꯗꯤꯒ꯭ꯔꯤ ꯑꯣꯟꯗꯣꯏꯅꯦ꯫ ꯌꯥꯏꯌꯦ꯫ ꯍꯣꯏ, ꯑꯁꯤ ꯆꯩꯇꯦꯛ ꯄꯥꯏꯕ ꯅꯣꯏ ꯀꯥꯡꯕꯨꯁꯦ꯫ ꯆꯩꯇꯦꯛ ꯑꯃ ꯄꯥꯏꯁꯜꯂꯒ ꯃꯤ ꯆꯩꯇꯦꯛ ꯑꯃ ꯄꯥꯏꯁꯜꯂꯒ꯫ ꯐꯤ ꯍꯪꯒꯄꯥꯟꯗꯨꯗꯒꯤ ꯗꯤꯁꯇꯦꯟꯁꯇꯣ ꯈꯨꯠ ꯑꯅꯤꯗꯣ ꯍꯥꯏꯐꯦꯠ ꯃꯥꯟꯅꯔꯞ ꯊꯝꯕꯤꯌꯨꯅꯦ꯫ ꯗꯤꯁꯇꯦꯟꯁꯇꯣ ꯂꯥꯞꯊꯣꯛꯄ ꯅꯛꯁꯟꯕ꯫ ꯍꯦ ꯂꯥꯏꯅꯤꯡꯊꯧ ꯏꯕꯨꯡꯉꯣ, ꯈꯣꯡꯂꯝ ꯇꯔꯦꯠ ꯂꯥꯏ ꯏꯔꯣꯏ ꯁꯤꯡ ꯇꯔꯪ ꯏꯃꯨꯡ ꯇꯝꯅ ꯀꯧꯒꯦ, ꯅꯅꯥꯏ ꯏꯔꯥꯠ ꯀꯤꯕꯤꯌꯨ, ꯅꯅꯥꯏ ꯏꯔꯥꯠ ꯊꯧꯔꯝ ꯇꯧꯒꯦ꯫ ꯑꯗꯨꯕꯨ ꯍꯥꯞꯄ ꯌꯥꯗꯦ꯫ ꯀꯟꯗꯦꯕ꯫ ꯍꯦ ꯂꯥꯏꯅꯤꯡꯊꯧ ꯏꯕꯨꯡꯉꯣ, ꯊꯧꯖꯥꯜ ꯄꯥꯡꯊꯣꯛꯄꯤꯌꯨꯀꯣ꯫ ꯅꯪ ꯆꯥꯔꯖꯔ ꯀꯥꯏ ꯂꯩ? ꯆꯥꯔꯖꯔ, ꯐꯣꯟ ꯆꯥꯔꯖꯔ꯫ ꯁꯤ ꯈꯤꯇꯪ ꯊꯣꯛꯄꯤꯌꯨ꯫ ꯁꯦꯝꯕꯤꯌꯨ, ꯁꯤ꯫ ꯁꯦꯝꯕꯤꯌꯨ, ꯁꯤ꯫ ꯑꯩ ꯆꯥꯔꯖꯔ ꯑꯃ ꯍꯦꯛꯇ ꯆꯥꯟꯅꯒꯗ꯭ꯔꯥ ꯍꯥꯏꯁꯦ ꯄꯤꯔꯒ? ꯄꯥꯡꯊꯣꯛ꯫ ꯍꯥꯏꯐꯦꯠ ꯅꯣꯛꯁꯤ꯫ ꯄꯥꯡꯊꯣꯛꯑꯒꯀꯣ꯫ ꯍꯥꯏꯐꯦꯠ ꯅꯣꯛꯁꯤꯟꯕꯤꯔꯣ꯫ ꯍꯦ ꯇꯦꯡꯃ, ꯄꯣꯏꯃ, ꯃꯩ ꯏꯁꯤꯡ ꯅꯨꯡꯁꯤꯠ ꯃꯥꯂꯦꯝ ꯑꯇꯤꯌꯥ ꯃꯉꯥ ꯃꯤꯡꯒꯣꯡꯒꯤ ꯃꯃꯥꯡ ꯇꯥꯗꯨꯅ ꯌꯥ ꯎꯅ ꯅꯣꯛꯀꯦ꯫ ꯍꯦ ꯇꯦꯡꯃ, ꯄꯣꯏꯃ, ꯇꯔꯪ ꯍꯦꯟ ꯇꯥꯏꯕꯪ ꯄꯥꯎ ꯄꯨꯝꯅꯃꯛ ꯁꯤꯟꯕꯤꯕ, ꯇꯥꯏꯕꯪ ꯌꯨꯝꯕꯥꯜ ꯂꯝꯕꯤꯗ ꯈꯣꯡꯗꯥꯔꯂꯤꯕꯤ ꯏꯃꯣꯝ ꯂꯥꯡꯂꯤ ꯄꯨꯟꯁꯤ ꯅꯨꯡꯁꯥꯡ ꯄꯨꯝꯅꯃꯛ ꯄꯤꯔꯝꯕꯤꯌꯨ꯫ ꯍꯥꯎ, ꯍꯥꯎ꯫ ꯍꯦ ꯈꯣꯡꯂꯝ ꯇꯔꯦꯠꯀꯤ ꯂꯥꯏ ꯏꯔꯣꯏ ꯏꯁꯤꯡ ꯑꯣꯏꯔꯤꯕꯤ, ꯈꯥꯈꯣꯡ ꯂꯥꯏꯈꯣꯡ, ꯃꯔꯨꯝꯈꯣꯡ ꯂꯤꯂꯥꯈꯣꯡ, ꯌꯥꯝꯕꯤꯈꯣꯡ, ꯀꯨꯁꯨꯝꯈꯣꯡ, ꯈꯣꯡꯂꯝꯈꯣꯡ, ꯈꯣꯡꯂꯝ ꯇꯔꯦꯠ ꯑꯃ ꯂꯥꯏ ꯏꯔꯣꯏ ꯇꯨꯝꯕꯤꯌꯨ ꯃꯃꯣꯝ ꯀꯨꯀꯨꯃꯤ꯫ ꯍꯦ ꯃꯥꯏꯀꯩ ꯁꯨꯡꯗꯥꯏ ꯃꯔꯤ ꯆꯤꯡ ꯁꯨꯝ ꯃꯥꯏꯔꯨꯝ ꯊꯣꯡ ꯃꯔꯤ ꯀꯧꯕ ꯀꯧꯕ꯫ ꯏꯃꯣꯝ ꯂꯥꯡꯂꯦꯟ ꯇꯅꯥ ꯈꯨꯡꯒꯪ ꯆꯠꯄ ꯃꯇꯝꯗ ꯂꯩꯒꯗꯕ ꯇꯤꯟ ꯂꯥꯏ ꯃꯨꯛ ꯃꯉꯥ꯫